ꯇꯦꯕꯜꯗ ꯂꯥꯎꯅꯕꯅꯤ ꯀꯥꯏ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯁ, ꯉꯁꯤꯗꯤ ꯐꯖꯅ ꯋꯥꯏ꯫ ꯃꯦꯆ ꯃꯉꯥ ꯁꯥꯟꯅꯔꯛꯄꯀꯣ, ꯑꯍꯨꯝ ꯁꯥꯟꯅꯔꯦ, ꯑꯃ ꯂꯦꯞꯄꯦ, ꯑꯅꯤꯃꯨꯛ ꯁꯥꯟꯅꯔꯛꯄ, ꯍꯤꯠꯇ ꯁꯥꯟꯅꯔꯛꯄ꯫ ꯃꯤꯁꯨ ꯃꯣꯏ ꯀꯣꯆ ꯁꯥꯟꯅꯕ ꯂꯥꯛꯄꯗ ꯃꯤ ꯁꯨꯗ꯭ꯔꯕ, ꯑꯩꯅ ꯂꯦꯞꯅꯤꯡꯉꯕ, ꯑꯗꯨ ꯅꯨꯡꯉꯥꯏꯇ꯭ꯔꯕ, ꯁꯥꯟꯅꯒꯦꯅ ꯁꯥꯟꯅꯔꯛꯄꯅꯦ꯫ ꯑꯗꯨꯕꯨ ꯈꯔ ꯍꯦꯟꯖꯤꯟꯈ꯭ꯔꯦ, ꯋꯥꯔꯦ꯫ ꯑꯗꯨ ꯍꯧꯖꯤꯛ ꯄꯨꯡ 7 ꯃꯤꯅꯤꯠ 20 ꯌꯧꯔꯦ꯫ ꯋꯥꯏ, ꯄꯨꯡꯂꯪ ꯂꯪꯉꯝꯃꯅꯤ ꯁꯤ ꯐꯨꯔꯤꯠꯁꯤꯅ꯫ ꯑꯗꯨꯅ ꯉꯥꯏꯍꯥꯛꯇꯪ ꯍꯨꯃꯥꯡ ꯍꯟꯖꯤꯜꯂꯒ ꯏꯔꯨ ꯂꯨꯊꯣꯛꯑꯒꯦ, ꯑꯗꯨ ꯊꯛꯅꯕ ꯀꯩꯅꯣꯝꯇ ꯂꯩꯔꯨꯈꯤꯒꯦ꯫ ꯂꯩꯔꯤꯀꯥꯟꯗ ꯁꯤ ꯑꯝꯇ ꯆꯥꯍꯧꯈꯤꯒꯦ꯫ ꯂꯐꯣꯏꯁꯦ꯫ ꯑꯕꯨꯡꯉꯣ, ꯅꯪ ꯂꯐꯣꯏ ꯆꯥꯒꯦꯔꯥ? ꯍꯥ? ꯆꯪꯉꯨꯍꯦ, ꯀ꯭ꯂꯥꯁ ꯆꯪꯉꯨꯍꯦ꯫ 7:25 ꯇꯥꯔꯦ ꯍꯥ꯫ 25? 7:22ꯁꯤꯕꯨ꯫ ꯑꯗꯨꯁꯨ ꯆꯪꯉꯣ, ꯀ꯭ꯂꯥꯁ ꯆꯪꯉꯣ꯫ ꯐꯨꯔꯤꯠꯀꯁꯦ ꯄꯨꯡꯂꯨꯞ ꯂꯨꯞꯄꯦ꯫ ꯁꯤ ꯍꯣꯡꯗꯣꯛꯑꯒ ꯂꯥꯛꯏꯁꯤꯕꯨꯛꯇ ꯆꯣꯠꯂꯦꯕꯀꯣ꯫ ꯏꯔꯨꯖꯕ ꯂꯣꯏꯔꯦ꯫ ꯍꯧꯖꯤꯛ ꯈꯔ ꯍꯛꯆꯥꯡ ꯈꯔ ꯀꯟꯈꯠꯂꯛꯑꯦ ꯀꯣ꯫ ꯑꯗꯣ ꯉꯔꯥꯡ ꯀꯩꯅꯣꯒꯤ ꯀꯣꯜꯀꯇꯥ ꯅꯥꯏꯠ ꯔꯥꯏꯗꯔꯁꯀꯤ ꯃꯦꯠꯁꯇꯨꯁꯨ ꯀꯣꯜꯀꯇꯥ ꯅꯥꯏꯠ ꯔꯥꯏꯗꯔꯁꯅ ꯔꯟ ꯔꯦꯠꯇꯨ ꯌꯥꯝ ꯋꯥꯡꯅ ꯀꯥꯈ꯭ꯔꯦꯅ, ꯑꯗꯨꯅ ꯀꯣꯜꯀꯇꯥ ꯅꯥꯏꯠ ꯔꯥꯏꯗꯔꯁ ꯑꯣꯏꯅ ꯆꯪꯒꯗꯕ ꯃꯥꯜꯂꯦ꯫ ꯀꯩꯒꯤꯅꯣꯗ ꯉꯁꯤꯁꯦ ꯃꯨꯝꯕꯥꯏ ꯏꯟꯗꯤꯌꯟꯁꯀ ꯀꯅꯥꯒꯅꯣ, ꯄꯟꯖꯥꯕꯀ ꯂꯩꯕ ꯑꯣꯏꯔ ꯃꯥꯜꯂꯦ꯫ ꯃꯨꯝꯕꯥꯏ ꯏꯟꯗꯤꯌꯟꯁ ꯀꯥꯗꯕ ꯌꯥꯗꯦꯕꯀꯣ꯫ ꯀꯥꯔꯒꯁꯨ ꯅꯦꯠ ꯔꯟ ꯔꯦꯠꯁꯦ ꯑꯗꯨꯛꯀꯤ ꯃꯇꯤꯛ ꯋꯥꯡꯗꯕ ꯌꯥꯗ꯭ꯔꯦꯕ꯫ ꯃꯣꯏꯗꯤ ꯃꯥꯏꯅꯁꯇ ꯂꯩꯔꯤꯕ ꯍꯧꯖꯤꯛꯁꯦ꯫ ꯑꯗꯨꯕꯨ KKRꯒꯤꯗꯤ ꯍꯧꯖꯤꯛ ꯄ꯭ꯂꯁ 0.5ꯅꯦꯕ꯫ ꯃꯣꯏꯒꯤꯅ ꯃꯥꯏꯅꯁ ꯖꯦꯔꯣ ꯀꯌꯥꯅꯣ ꯑꯗꯨꯃꯥꯏꯅ ꯂꯩꯕꯅꯦ꯫ ꯑꯗꯨꯅ KKR ꯆꯪꯗꯧ ꯃꯥꯜꯂꯦꯀꯣ꯫ ꯅꯦꯛꯁ ꯔꯥꯎꯟꯗ ꯃꯣꯏꯒꯤ ꯀ꯭ꯋꯥꯂꯤꯐꯥꯏꯡ ꯔꯥꯎꯟꯗꯣ, ꯀ꯭ꯋꯥꯂꯤꯐꯥꯏꯡ ꯔꯥꯎꯟ ꯍꯥꯏꯕ ꯀꯩꯅꯣꯝ ꯍꯥꯏꯗꯥꯏ ꯃꯗꯨꯗꯣ꯫ ꯑꯗꯨꯅ ꯌꯥꯝ ꯊꯤꯅ ꯅꯨꯡꯉꯥꯏꯔꯦ ꯃꯗꯨꯗꯨꯃꯗꯤ꯫ ꯑꯗꯨꯅ ꯍꯧꯖꯤꯛ ꯄꯨꯡ 8 ꯇꯥꯔꯦ꯫ ꯏꯆꯥꯅꯨꯄꯥꯁꯨ ꯀ꯭ꯂꯥꯁ ꯂꯣꯏꯗ꯭ꯔꯤ, ꯃꯥ ꯉꯁꯤꯗꯤ ꯋꯥ ꯃꯥꯜꯂꯦ ꯁꯨꯃꯥꯏꯅ ꯇꯧꯔꯦ꯫ ꯑꯗꯩ ꯉꯥꯏꯍꯥꯛꯇ ꯃꯤꯅꯤꯠ 15 20ꯃꯨꯛꯇ ꯄꯋꯥꯔ ꯅꯦꯞ ꯑꯝꯇ ꯂꯧꯕ ꯌꯥꯕ꯭ꯔꯥ ꯌꯦꯡꯒꯦ, ꯍꯤꯞꯊꯒꯦ꯫ ꯅꯠꯇꯦ ꯉꯁꯤꯒꯤ ꯍꯛꯆꯥꯡꯁꯦ ꯕꯨꯁ ꯑꯣꯏꯔꯔꯣꯏꯕꯀꯣ꯫ ꯉꯥꯏꯍꯥꯛ ꯇꯨꯝꯃꯨꯔꯦ, ꯍꯧꯒꯠꯂꯛꯑꯦꯀꯣ꯫ ꯑꯗꯣ ꯏꯆꯥꯅꯨꯄꯥꯁꯨ ꯀ꯭ꯋꯥꯀꯩꯊꯦꯜꯗ ꯊꯥꯗꯕꯤꯔꯝꯒꯗꯕ꯫ ꯍꯣꯔꯦꯟ ꯊꯕꯛ ꯆꯠꯄ ꯀꯥꯟꯗ ꯃꯥ ꯀ꯭ꯋꯥꯀꯩꯊꯦꯜꯗ ꯆꯠꯀꯅꯤ, ꯑꯗꯨꯅ ꯏꯔꯨꯖꯊꯣꯛꯑꯦ ꯃꯥꯁꯨ꯫ ꯁꯤꯁꯤ ꯏꯆꯥꯅꯨꯄꯥꯒꯤ ꯆꯥꯛ ꯁꯔꯨꯛ, ꯆꯥꯛ ꯊꯣꯡꯕ ꯂꯣꯏꯔꯕꯅꯤꯅꯀꯣ, ꯁꯤ ꯑꯗꯨꯝ ꯄꯨꯖꯈ꯭ꯔꯁꯤꯅꯤ꯫ ꯑꯥꯗꯕꯨꯗꯤ ꯀ꯭ꯋꯥꯀꯩꯊꯦꯜꯗꯕꯨꯗꯤ ꯍꯥꯏꯗ꯭ꯔꯦ, ꯍꯥꯏꯕꯅꯤ꯫ ꯁꯤꯗꯤ ꯍꯩꯗꯣꯛꯀꯅꯤ꯫ ꯆꯥꯔꯣ꯫ ꯑꯕꯨꯡꯉꯣ, ꯅꯪꯒꯤ ꯆꯥꯛ ꯁꯔꯨꯛꯁꯤ ꯂꯩꯔꯦꯀꯣ꯫ ꯀꯩ ꯏꯟꯖꯥꯡꯅꯣ? ꯁꯒꯣꯜ ꯍꯋꯥꯏ ꯊꯣꯡꯉꯦ꯫ ꯍꯪꯉꯝꯃꯣꯀꯣ꯫ ꯅꯪ ꯄꯨꯄꯨꯗꯨꯗꯤ ꯍꯥꯏꯈ꯭ꯔꯕ ꯅꯠꯇ꯭ꯔꯣ? ꯅꯪ ꯂꯥꯛꯀꯅꯦꯅ? ꯑꯣꯀꯦ, ꯌꯥꯔꯦ꯫ ꯏꯕꯨꯡ, ꯅꯪ ꯂꯣꯏꯔꯕ? ꯑꯗꯨꯅꯦ ꯏꯆꯥꯅꯨꯄꯥꯅ ꯀ꯭ꯋꯥꯀꯩꯊꯦꯜ ꯊꯥꯗꯔꯝꯃꯅꯤꯁꯦ꯫ ꯑꯩ ꯅꯨꯄꯤꯅ ꯃꯥ ꯑꯣꯐꯤꯁꯇ, ꯃꯥ ꯆꯠꯇ꯭ꯔꯤꯉꯩꯗ ꯑꯩꯈꯣꯏ ꯊꯕꯛ ꯆꯠꯀꯗꯕ꯫ ꯑꯕꯨꯡꯉꯣ, ꯅꯪꯒꯤ ꯆꯥꯛꯁꯦ꯫ ꯁꯦ, ꯅꯪꯒꯤ ꯆꯠꯄꯁꯦ ꯄꯥꯏꯔꯣ꯫ ꯑꯗꯨꯅ ꯑꯩꯈꯣꯏ ꯆꯠꯂꯦ꯫ ꯏꯆꯥꯅꯨꯄꯥ ꯍꯥꯟꯅ ꯊꯥꯗꯕꯤꯔꯝꯕꯅꯦꯕꯀꯣ, ꯑꯗꯨꯒ ꯑꯩ ꯅꯨꯄꯤ ꯑꯃꯨꯛ ꯃꯥ ꯑꯣꯐꯤꯁꯇ ꯑꯃꯨꯛ ꯊꯥꯗꯕꯤꯔꯝꯒꯦ ꯇꯧꯕ꯫ ꯏꯆꯥꯅꯨꯄꯥꯁꯦ ꯅꯍꯥꯟꯗꯒꯤ ꯆꯠꯂꯒꯦ, ꯆꯠꯀꯦ ꯆꯠꯀꯦꯗꯤ ꯍꯥꯏꯕ, ꯑꯗꯣ ꯇꯥꯏꯃꯤꯡ ꯐꯔꯛ ꯏꯇꯥ ꯇꯥ ꯂꯩꯕ ꯍꯥꯏꯇꯥꯔꯦ꯫ ꯇꯥꯎꯗꯤ ꯁꯣꯝꯗꯤ ꯆꯠꯂꯣ꯫ ꯕꯥꯏ ꯕꯥꯏ꯫ ꯍꯣꯔꯦꯟ ꯄꯨꯡ ꯀꯌꯥ ꯂꯥꯛꯑꯣ ꯍꯥꯏꯕꯅꯣ? ꯏꯕꯥꯅꯤ ꯑꯩ ꯐꯨꯔꯤꯠ ꯈꯤꯇ ꯂꯩꯒꯦꯅ ꯃꯨꯁꯀꯥꯟꯗ ꯆꯪꯉꯤꯌꯦꯀꯣ꯫ ꯋꯥꯏꯠꯀꯨꯝꯕ ꯌꯦꯡꯁꯦ꯫ ꯄꯨꯔꯥ ꯋꯥꯏꯠꯇ? ꯄꯨꯔꯥ ꯋꯥꯏꯠꯇ꯫ ꯈꯣꯡꯒ꯭ꯔꯥꯎꯗꯤ ꯂꯩꯔꯛꯑꯦꯕꯀꯣ, ꯃꯇꯣꯟ ꯀꯛꯄꯒꯤ ꯊꯅꯝꯃꯦ, ꯑꯗꯨꯒ ꯐꯨꯔꯤꯠꯇꯤ ꯂꯩꯇꯕꯅꯤꯅ ꯑꯁꯣꯝ ꯊꯥꯡꯃꯩꯕꯟꯔꯣꯝꯗ ꯑꯣꯏꯅ ꯆꯠꯂꯒꯦꯕ꯫ ꯂꯨꯏꯁ ꯐꯤꯂꯤꯞꯁ ꯅꯨꯡ ꯑꯗꯨꯗꯤ ꯂꯣꯏ ꯄꯤꯇꯔ ꯏꯪꯂꯦꯟ ꯀꯩꯀꯥ ꯂꯣꯏ ꯂꯩꯔꯦꯗꯅꯀꯣ, ꯑꯗꯨꯗ ꯑꯣꯏꯅ ꯆꯠꯂꯒꯦ꯫ ꯏꯕꯥꯅꯤ ꯍꯧꯖꯤꯛ ꯄ꯭ꯂꯥꯅꯦꯠ ꯐꯦꯁꯟꯗ ꯆꯪꯉꯦ ꯀꯣ꯫ ꯁꯤꯗꯅ ꯂꯣꯏꯅꯃꯛ ꯚꯦꯟ ꯍꯨꯏꯁꯦꯟ ꯑꯗꯨ ꯀꯂꯦꯛꯁꯟ ꯂꯣꯏꯅꯃꯛ ꯐꯪ꯫ ꯍꯥꯏꯔꯝꯃꯦ꯫ ꯃꯣꯏꯁꯤꯗ ꯃꯤ ꯂꯩꯔꯝꯗꯕ, ꯑꯃꯨꯛ ꯃꯤ ꯂꯩꯇꯦꯅ ꯑꯃꯨꯛ ꯍꯥꯏꯔꯨꯔꯤꯕꯀꯣ꯫ ꯑꯗꯨꯅ ꯁꯤꯗꯒꯤ ꯑꯣꯏꯅ ꯂꯩꯔꯒꯦ꯫ ꯑꯁ, ꯌꯨꯝꯗ ꯌꯧꯔꯦ꯫ ꯍꯧꯖꯤꯛ ꯄꯨꯡ 12 ꯃꯤꯅꯤꯠ 45 ꯆꯠꯈ꯭ꯔꯦꯕꯀꯣ꯫ ꯆꯥꯛ ꯆꯥꯒꯦꯅ ꯇꯧꯔꯤꯌꯦ꯫ ꯌꯥꯏꯌꯦ꯫ ꯑꯩꯈꯣꯏꯅ ꯍꯧꯖꯤꯛ ꯆꯥꯛ ꯆꯥꯔꯝꯗ꯭ꯔꯤꯕꯀꯣ꯫ ꯃꯥ ꯆꯥꯅꯤꯡꯗ꯭ꯔꯤ, ꯑꯗꯨ ꯏꯕꯥꯅꯤ ꯄꯨꯂꯞ ꯆꯥꯒꯦꯅ ꯇꯧꯔꯤ ꯆꯥꯛꯁꯦ꯫ ꯃꯥꯁꯨ ꯉꯁꯤ ꯊꯕꯛ ꯂꯩꯌꯦꯅ, ꯒꯨꯋꯥꯍꯥꯇꯤꯒꯤ ꯊꯕꯛ ꯂꯩꯌꯦꯅ ꯑꯣꯐꯤꯁ ꯆꯠꯇꯕ꯫ ꯁꯤꯁꯨ ꯑꯃꯨꯛ ꯑꯥꯏꯁ ꯑꯗꯨꯝ ꯀꯟꯖꯟꯈ꯭ꯔꯦꯅꯦ, ꯁꯤ ꯍꯥꯡ ꯉꯝꯗ꯭ꯔꯦ꯫ ꯁꯤꯗꯅ ꯌꯦꯔꯨꯝ ꯍꯧꯗꯣꯏꯕꯀꯣ꯫ ꯑꯗꯣ ꯁꯤꯁꯤꯅ ꯑꯩꯈꯣꯏꯒꯤ ꯁꯤꯒꯤ ꯃꯅꯤꯄꯨꯔꯗ ꯁꯥꯕ ꯄꯥꯄꯔꯁꯦ ꯇꯥꯎꯒꯦ꯫ ꯌꯥꯅꯤ, ꯌꯥꯅꯤ, ꯌꯥꯝ ꯇꯧꯔꯣ꯫ ꯁꯤꯅ ꯏꯕꯥꯅꯤꯒꯤ ꯆꯥꯛ꯫ ꯁꯤꯗꯒꯤꯅ ꯂꯩꯔꯝꯗ꯭ꯔꯦ ꯏꯕꯥꯅꯤꯒꯤ ꯆꯥꯛ꯫ ꯁꯤꯅ ꯑꯗꯨꯝ ꯀꯣꯟꯅꯔꯅꯤ꯫ ꯆꯥꯛꯁꯤ ꯌꯥꯝꯗꯕꯣꯏ ꯅꯤꯡꯕ ꯋꯥꯅꯤ, ꯑꯗꯣ ꯀꯣꯟꯅꯔꯅꯤ ꯏꯕꯥꯅꯤꯒꯤꯗꯤ꯫ ꯁꯤꯅ ꯕꯨꯔꯖꯤ ꯇꯧꯔꯦꯅ, ꯁꯒꯣꯜ ꯍꯋꯥꯏ ꯊꯣꯡꯕ ꯑꯃꯒ꯫ ꯄꯨꯡꯗꯤ ꯇꯥꯔꯦ, ꯄꯨꯡ 1꯫ ꯆꯥꯛ ꯇꯣꯛꯑꯦ, ꯆꯞ ꯆꯥꯔꯦ꯫ ꯍꯦꯟꯕꯁꯨ ꯍꯦꯟꯗ꯭ꯔꯦ, ꯑꯗꯒꯤ ꯋꯥꯠꯁꯨ ꯋꯥꯠꯇ꯭ꯔꯦꯕꯀꯣ꯫ ꯃꯩꯁꯨ ꯉꯁꯥꯏꯗꯒꯤꯀꯣ ꯑꯃꯨꯛ ꯃꯨꯠ ꯑꯃꯨꯛ ꯂꯥꯛ ꯇꯧ ꯂꯩꯔꯦꯕꯀꯣ꯫ ꯍꯧꯖꯤꯛ ꯄꯨꯡ 4 ꯇꯥꯁꯤꯜꯂꯛꯀꯗꯧꯔꯦ꯫ ꯉꯥꯏꯍꯥꯛ ꯂꯩꯔꯒꯗꯤ ꯑꯩ ꯊꯣꯛꯈ꯭ꯔꯅꯦꯕꯀꯣ꯫ ꯑꯩ ꯅꯨꯄꯤ ꯂꯧꯈꯠꯂꯒ ꯏꯆꯥꯅꯨꯄꯥ ꯂꯧꯔꯨꯒꯗꯕ꯫ ꯑꯗ ꯑꯩꯁꯨ ꯋꯥꯃꯟꯗꯅ ꯉꯁꯥꯏ ꯆꯥꯛ ꯇꯣꯛꯑꯒ ꯇꯨꯝꯃꯨꯕꯗꯒꯤ ꯍꯧꯒꯠꯂꯛꯄ ꯀꯥꯟꯗ ꯌꯨꯝꯗ ꯀꯅꯥꯝ ꯂꯩꯔꯝꯗ꯭ꯔꯦ, ꯑꯩꯈꯣꯏ ꯃꯥ ꯍꯣꯏꯁꯨ ꯀꯅꯥꯝ ꯂꯩꯔꯝꯗ꯭ꯔꯦ꯫ ꯊꯕꯛ ꯆꯠꯈ꯭ꯔ ꯃꯥꯜꯂꯦ꯫ ꯑꯩ ꯅꯨꯄꯤꯗꯣ ꯃꯣꯏꯒꯤ ꯀꯅꯥꯅꯣꯝꯒꯤ ꯑꯁꯤꯕ ꯑꯃ ꯍꯪꯕ ꯆꯠꯂꯦ ꯍꯥꯏꯕꯅꯦꯕꯀꯣ꯫ ꯑꯗꯨꯅ ꯑꯩꯅ ꯆꯠꯇ꯭ꯔꯤꯉꯩꯗ ꯃꯥ ꯂꯣꯏꯔꯦ ꯍꯥꯏꯔꯛꯄꯀꯣ꯫ ꯑꯗꯣ ꯁꯤꯗ ꯑꯩꯈꯣꯏ ꯅꯦꯇꯣꯟꯒꯤ ꯊꯣꯛꯐꯝꯗꯣ, FCI ꯒꯣꯗꯥꯎꯟꯒꯤ, ꯃꯗꯨꯗ ꯑꯣꯏꯅ ꯊꯦꯡꯅꯔꯁꯦꯅ ꯍꯥꯏꯕ꯫ ꯑꯗꯨ ꯃꯥ ꯂꯧꯈꯠꯂꯒ ꯏꯆꯥꯅꯨꯄꯥ ꯑꯗꯨꯝ ꯗꯥꯏꯔꯦꯛ ꯂꯧꯕ ꯆꯠꯂꯅꯦꯕꯀꯣ꯫ ꯁꯤꯗ ꯅꯣꯏ ꯑꯍꯨꯝ ꯈꯛꯇꯪꯂꯣ ꯆꯠꯂꯤꯕꯣ? ꯅꯠꯇꯦ, ꯁꯣꯅꯤꯌꯥꯒ ꯀꯩꯅꯣꯒꯁꯨ ꯌꯥꯎꯔꯤ꯫ ꯑꯣ, ꯃꯅꯤꯡꯗ ꯌꯥꯎꯔꯤꯕꯣ? ꯑꯣ, ꯐꯔꯦ, ꯐꯔꯦ꯫ ꯑꯩ ꯅꯪ ꯄꯨꯡꯈꯥꯏꯃꯨꯛ ꯂꯩꯔ ꯂꯥꯛꯑꯣ ꯍꯥꯏꯕꯗꯨꯗ ꯑꯩꯗꯤ ꯄꯨꯡꯈꯥꯏ ꯐꯥꯗ꯭ꯔꯤꯅꯦ꯫ ꯄꯨꯡꯈꯥꯏ ꯐꯥꯗ꯭ꯔꯤ꯫ ꯅꯪꯗꯤ ꯌꯧꯔꯛꯄꯗ ꯃꯤꯅꯤꯠ 15ꯃꯨꯛ ꯐꯥꯔꯝꯈꯤꯔꯣꯏ꯫ ꯀꯅꯥꯝꯇꯕꯨ ꯂꯩꯇꯕ ꯃꯥꯜꯂꯤꯗ꯫ ꯇꯣ, ꯕꯕꯥꯁꯨ ꯂꯩꯇꯦꯕ, ꯎꯔꯕ? ꯒꯥꯔꯤ ꯂꯩꯇꯦ, ꯎꯔꯕ? ꯌꯨꯝꯗ ꯌꯧꯔꯦ꯫ ꯑꯩꯗꯤ ꯌꯨꯝꯗ ꯌꯧꯔꯦ꯫ ꯍꯩꯅꯕꯤꯗꯨ ꯁꯤꯁꯦ꯫ ꯆꯠꯁꯦ꯫ ꯉꯥꯛꯇꯪ ꯂꯩꯈꯤꯁꯦ꯫ ꯄꯨꯄꯨꯗꯤ ꯀꯥꯏ ꯆꯠꯈ꯭ꯔꯕ? ꯃꯣꯏ ꯂꯥꯏꯁꯦꯟꯁ ꯂꯧꯕ꯫ ꯂꯥꯏꯁꯦꯟꯁ ꯂꯧꯕ? ꯅꯨꯡꯉꯥꯏꯔꯕꯣ? ꯅꯕꯥꯅꯤ ꯈꯤꯇꯪ ꯉꯥꯏꯔꯕꯣ? ꯇꯜꯂꯤꯍꯦ, ꯅꯕꯥꯅꯤ ꯈꯤꯇꯪ ꯉꯥꯏꯔꯦ꯫ ꯁꯦ, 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 ꯀꯥꯞꯄꯨ ꯁꯦ꯫ ꯑꯁ, ꯅꯪ ꯒꯥꯔꯤ ꯂꯥꯏꯔꯤꯗ ꯑꯩꯈꯣꯏ ꯕꯥꯒꯤ ꯂꯩꯁꯦ ꯑꯝꯇ ꯀꯥꯞꯀꯦ꯫ ꯑꯁ, ꯈꯨꯐꯖ ꯑꯃꯅꯦ ꯌꯦꯡꯉꯣ ꯃꯆꯨꯁꯦ꯫ ꯐꯖꯗ꯭ꯔꯥ ꯁꯤ ꯃꯆꯨꯁꯤ ꯌꯦꯡꯉꯣ꯫ ꯑꯗꯒꯤ ꯁꯤꯗꯁꯨ ꯐꯖꯕ ꯑꯃ ꯍꯣꯡꯉꯦ꯫ ꯐꯖꯩꯌꯦꯍꯦ꯫ ꯖꯨꯕꯥꯀꯨꯁꯨꯝ ꯃꯆꯨ ꯐꯖꯕ ꯑꯃꯒ ꯌꯦꯡꯍꯜꯂꯛꯀꯦ꯫ ꯐꯖꯗ꯭ꯔꯦ꯫ ꯐꯖꯩꯌꯦ ꯁꯤꯁꯨ꯫ ꯁꯤꯃꯁꯨ꯫ ꯑꯁ, ꯌꯦꯜꯂꯣꯁꯤꯅꯤ ꯄꯦꯟꯒꯩ ꯁꯥꯠꯂꯦ꯫ ꯑꯧ꯫ ꯁꯦ꯫ ꯑꯩꯈꯣꯏꯗꯤ ꯂꯥꯁꯅꯤ꯫ ꯄꯔꯥꯊꯥ ꯂꯩꯔꯛꯀꯗ꯭ꯔꯅ ꯍꯪꯉꯤꯕ꯫ ꯅꯪ ꯀꯥꯏ ꯆꯠꯂꯤꯅꯣ? ꯕꯤꯁꯥꯜꯗꯒ ꯄꯨꯄꯨꯒꯤ ꯀꯩꯅꯣꯒ ꯂꯧꯕ ꯆꯠꯂꯨꯕꯅꯦ꯫ ꯑꯩꯁꯨ ꯈꯪꯗ꯭ꯔꯦ ꯄꯨꯄꯨꯒꯤ ꯀꯩꯅꯣ꯫ ꯑꯗꯨꯗꯤ ꯕꯤꯁꯥꯜꯗꯒꯤ ꯀꯔꯤ ꯂꯩꯔꯛꯑꯕ? ꯕꯤꯁꯥꯜꯗꯒꯤ ꯆꯥꯃꯁ꯫ ꯆꯥꯃꯁ ꯈꯛꯇꯪ ꯂꯩꯁꯤꯜꯂꯤꯕ? ꯆꯥꯃꯁ ꯇꯜꯂꯦ꯫ ꯑꯅꯤꯒ ꯐꯣꯛ ꯑꯅꯤꯒ ꯂꯩꯔꯛꯄꯅꯦ꯫ ꯇꯜꯂꯦ꯫ ꯑꯗꯨꯒ ꯀꯩꯅꯣꯒ ꯂꯩ, ꯑꯗꯨꯒ ꯕꯨꯕꯣꯛ ꯁꯈꯤꯍꯣꯏꯗ ꯆꯪꯉꯛꯑꯦ꯫ ꯇꯜꯂꯤꯗ, ꯆꯥꯃꯁ ꯂꯩꯕ ꯆꯠꯂꯤꯕ ꯕꯤꯁꯥꯜꯗ꯫ ꯑꯁ꯫ ꯐꯨꯔꯤꯠꯀꯨꯝꯕ ꯗ꯭ꯔꯦꯁꯀꯨꯝꯕ ꯂꯩꯔꯛꯀꯦ ꯂꯩꯇ꯭ꯔꯒꯕ꯫ ꯐꯨꯔꯤꯠ ꯌꯥꯎꯔꯝꯗꯕꯩꯅꯦ, ꯕꯨꯕꯣꯛꯀꯤ ꯐꯨꯔꯤꯠ ꯂꯩꯇꯕꯅꯦ꯫ ꯂꯥꯛꯑꯣ, ꯆꯠꯂꯁꯤ ꯂꯥꯛꯑꯣ꯫ ꯑꯅꯤꯁꯦ ꯄꯥꯒꯗꯤꯕ ꯆꯠꯁꯤ ꯌꯥꯗꯦ ꯌꯦꯡꯉꯨ꯫ ꯄꯔꯥꯊꯥꯁꯨ ꯂꯩꯈꯤꯗꯣꯏꯅꯤ, ꯂꯥꯛꯑꯣ ꯍꯥꯏꯔꯣ꯫ ꯂꯥꯛꯑꯣ꯫ ꯂꯥꯛꯑꯣ, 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 ꯂꯥꯛꯑꯣ꯫ ꯊꯦꯡꯈꯤꯅꯕꯅꯦ꯫ ꯆꯠꯁꯤ ꯌꯥꯗ ꯂꯩꯔꯦ꯫ ꯍꯣꯏ, ꯍꯣꯏ, ꯍꯣꯏ꯫ ꯀꯨꯆꯨꯔꯥꯝ꯫ ꯍꯥꯡꯅ ꯄꯤꯔꯛꯄ ꯈꯪꯗꯦ, ꯌꯦꯟ ꯊꯣꯡꯕꯒꯨꯝꯕ ꯍꯥꯞꯄ ꯄꯤꯔꯛꯀꯗꯕꯅꯤ, ꯈꯪꯉꯕꯣ? ꯂꯥꯛꯑꯣꯅꯦ, ꯍꯦ! ꯌꯥꯏ꯫ ꯂꯥꯛꯑꯣ! ꯌꯨꯝꯗ ꯌꯧꯔꯦ꯫ ꯑꯗꯨꯒ ꯄꯔꯥꯊꯥ ꯂꯩꯔ ꯂꯥꯛꯑꯦꯕꯀꯣ꯫ ꯄꯔꯥꯊꯥꯒ ꯃꯌꯣꯅꯤꯁꯀ ꯆꯥꯒꯗꯕ꯫ ꯃꯌꯣꯅꯤꯁꯁꯤꯕꯨꯗꯤ ꯑꯩꯈꯣꯏ ꯌꯨꯝꯗꯒꯤꯅꯤ꯫ ꯍꯋꯥꯏ ꯊꯣꯡꯕ ꯍꯥꯞꯄꯦ꯫ ꯑꯗꯣ ꯃꯩ ꯂꯥꯛꯄ ꯌꯥꯝ ꯐꯔꯦ꯫ ꯃꯩꯁꯤꯁꯨ ꯑꯩꯈꯣꯏꯅ ꯂꯥꯛꯄ ꯀꯥꯟꯗ ꯃꯩ ꯂꯥꯛꯇꯦꯕ꯫ ꯍꯧꯖꯤꯛ ꯈꯛꯇ ꯂꯥꯛꯏꯅꯦꯕꯀꯣ꯫ ꯑꯩꯗꯤ ꯂꯥꯛꯑꯔꯣꯏꯗ꯭ꯔꯅ ꯈꯜꯂꯨꯕꯅꯦ꯫ ꯑꯗꯨꯗꯩ ꯅꯨꯄꯤꯗꯤ ꯃꯥꯗꯤ ꯀꯩ ꯀꯩꯅꯣ ꯆꯥꯁꯤꯜꯂꯕ꯭ꯔꯥ ꯈꯪꯗꯦ꯫ ꯆꯥꯕꯨ ꯊꯧ ꯌꯥꯈꯤꯗ꯭ꯔꯥ? ꯂꯣꯏ ꯆꯥꯁꯤꯜꯂꯦ꯫ ꯁꯃꯣꯁꯥ꯫ ꯁꯃꯣꯁꯥ, ꯑꯗꯒꯤ ꯄꯞ꯫ ꯁꯃꯣꯁꯥꯁꯤ ꯃꯍꯩ ꯑꯩꯅ ꯑꯣꯟꯅꯤꯡꯕꯁꯦ꯫ ꯂꯧꯔꯣ, ꯃꯇꯥꯗꯒꯤ꯫ ꯁꯤꯁꯦ? ꯀꯩꯅꯣ? ꯑꯩꯈꯣꯏ ꯃꯤꯅ ꯄꯨꯈꯣ ꯍꯥꯏꯔꯤꯕꯣ? ꯑꯥꯗꯅꯤꯗ꯫ ꯅꯦꯇꯣꯟꯗ ꯀꯣꯀꯣꯏ꯫ ꯑꯗꯨꯅ ꯑꯩꯈꯣꯏ ꯅꯦꯇꯣꯟ ꯍꯣꯏꯗ ꯆꯠꯂꯨꯈꯤꯒꯦ꯫ ꯂꯥꯛꯄꯗꯤ ꯌꯥꯔꯣꯏ, ꯊꯣꯏꯕꯤ, ꯑꯩꯈꯣꯏ ꯊꯕꯛꯁꯦ꯫ ꯀꯥꯡꯒꯟ ꯂꯧꯔꯨꯈꯤꯒꯦꯕꯀꯣ꯫ ꯂꯥꯛꯄ ꯌꯥꯔꯣꯏꯌꯦ, ꯊꯣꯏꯕꯤ꯫ ꯊꯣꯏꯕꯤ, ꯂꯥꯛꯄ ꯌꯥꯔꯣꯏꯌꯦ꯫ ꯑꯗꯨꯅ ꯀꯥꯡꯒꯟ ꯂꯧꯒꯗꯕꯀꯣ, ꯀꯥꯡꯒꯟ ꯄꯤꯕꯤꯌꯣ, ꯑꯩꯈꯣꯏꯅ ꯈꯪꯉꯅꯤ꯫ ꯑꯗꯨꯒ ꯅꯪ ꯆꯠꯀꯦ ꯍꯥꯏꯕꯗꯤ ꯌꯥꯔꯣꯏꯀꯣ, ꯐꯠ ꯂꯥꯎꯅ, ꯐꯠ ꯂꯥꯎꯅ ꯍꯜꯂꯛꯀꯦ ꯍꯥꯏꯕꯗꯤ ꯌꯥꯔꯣꯏꯀꯣ ꯅꯪ꯫ ꯌꯥ, ꯌꯧꯔꯦ꯫ ꯑꯩꯈꯣꯏ ꯊꯣꯏꯕꯤ ꯌꯧꯔꯦ꯫ ꯃꯥ ꯀꯞꯄꯣꯏꯌꯦ, ꯃꯥꯅ ꯍꯥꯏꯔꯤꯕ꯫ ꯅꯦꯇꯣꯟ ꯍꯣꯏ꯫ ꯂꯣꯔꯤꯅꯥ, how are you? ꯂꯥ, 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 ꯂꯥ꯫ ꯑꯁ, ꯑꯁ, ꯆꯄꯜꯒ ꯂꯧꯊꯣꯛꯏꯁꯤ ꯌꯦꯡꯉꯨ꯫ ꯆꯄꯜ ꯇꯣꯡꯉꯨ ꯂꯥꯎꯅꯦ꯫ ꯑꯩꯕꯨꯗꯤ ꯇꯣꯡꯉ ꯂꯥꯛꯑꯦ꯫ ꯑꯩꯅ ꯏꯀꯥꯏꯖꯔꯦ ꯑꯗꯨꯅꯤ꯫ ꯏꯆꯥ ꯅꯨꯄꯤꯅ ꯆꯄꯜ ꯂꯧꯊꯣꯛꯏꯅꯦ, ꯆꯄꯜ ꯇꯣꯡꯉ ꯀꯥꯈꯠꯂꯦ꯫ ꯏꯀꯥꯏꯖꯔꯦ ꯑꯗꯨꯅꯤ꯫ ꯅꯠꯇꯦ꯫ ꯃꯔꯨꯞꯀꯤ ꯀꯩꯅꯣꯔꯕ? ꯀꯩꯅꯣ ꯍꯥꯏꯁꯦ? ꯀꯥꯡꯒꯟ ꯍꯥꯏꯁꯦ? ꯅꯠꯇꯦ꯫ ꯑꯣ, ꯅꯪꯅ ꯁꯤꯡꯖꯕ? ꯑꯣ, ꯑꯩꯗꯤ ꯃꯔꯨꯞꯀꯤꯔꯀꯣ꯫ ꯑꯩꯈꯣꯏ ꯅꯦꯇꯣꯟꯗꯤ ꯃꯔꯨꯞ ꯌꯥꯝ ꯇꯧꯋꯤꯗꯅ꯫ ꯍꯣꯏ, ꯅꯣꯏ ꯃꯃꯥ ꯇꯧꯔꯒ ꯌꯦꯡꯉꯁꯤ꯫ ꯅꯣꯏ ꯀꯣꯜ ꯗ꯭ꯔꯤꯡ ꯑꯝꯇ ꯂꯩꯇ꯭ꯔꯕꯣ? ꯌꯥꯏꯌꯦ, ꯑꯗꯨ ꯑꯩ ꯊꯛꯈ꯭ꯔꯒꯦ꯫ ꯑꯩꯈꯣꯏ ꯅꯦꯇꯣꯟ ꯃꯥꯃꯁꯨ ꯑꯣꯐꯤꯁ ꯍꯜꯂꯛꯇ ꯉꯥꯏꯔꯝꯃꯤꯌꯦ꯫ ꯇꯨ, ꯃꯥꯃꯁꯨ ꯗ꯭ꯔꯦꯁ ꯍꯣꯡꯗꯣꯛꯇ꯭ꯔꯤ꯫ ꯀꯧꯗꯅ, ꯃꯥꯃ ꯀꯧꯔꯣꯗꯅ, ꯃꯥꯃꯨ ꯀꯧꯔꯣꯗꯅ꯫ ꯀꯧꯗꯦꯕ꯫ ꯀꯧꯗꯦ꯫ ꯍꯥꯎ, ꯃꯔꯝ ꯑꯣꯏꯀꯣ꯫ ꯃꯥꯅ ꯃꯥꯃ ꯊꯣꯛꯄ꯭ꯔꯣꯅꯦ? ꯀꯩꯅꯣꯃ ꯀꯩ, ꯄꯨꯄꯨ ꯊꯣꯛꯑꯅꯤꯌꯦ꯫ ꯄꯨꯄꯨ ꯊꯣꯛ, ꯄꯨꯄꯨ ꯀꯧꯔꯣ꯫ ꯄꯨꯄꯨ ꯀꯧꯔꯣ꯫ ꯑꯣꯟꯅꯔꯦꯀꯣ꯫ ꯑꯗꯨꯅꯅꯦ꯫ ꯂꯥ, ꯂꯥ, ꯐꯝꯃꯨ ꯂꯥꯎ, ꯐꯝꯃꯨ ꯂꯥꯎ꯫ ꯐꯝꯃꯨ, ꯐꯝꯃꯨ ꯂꯥꯎ, ꯐꯝꯃꯨ ꯂꯥꯎ꯫ ꯇꯥ꯫ ꯏꯕꯥꯏꯁꯦ ꯑꯥꯗ ꯉꯣꯡ ꯆꯠꯈ꯭ꯔꯦ꯫ ꯏꯕꯥꯏꯒꯤ ꯒꯥꯔꯤ꯫ ꯑꯄꯥꯏꯗꯤ ꯅꯍꯥꯟ ꯆꯠꯈ꯭ꯔꯦꯗꯅ, ꯄ꯭ꯂꯦꯟ ꯇꯣꯡꯉꯒ, ꯃꯥꯒꯤ ꯂꯥꯏꯔꯤꯛ ꯇꯝꯐꯝꯗꯣ, ꯎꯏ, ꯄ꯭ꯂꯦꯟ ꯇꯣꯡꯉꯒ꯫ ꯋꯥꯎ, ꯌꯥꯝ ꯅꯨꯡꯁꯤꯅ ꯄꯨꯊꯣꯔꯛꯏꯍꯦ꯫ Thank you. ꯑꯦ, ꯊꯛꯑꯅꯨ, ꯆꯥ ꯊꯛ꯫ ꯅꯪꯗꯤ ꯊꯛꯄ ꯌꯥꯗꯦꯀꯣ? ꯁꯤ ꯀꯩꯅꯦꯕ? ꯁꯤ ꯀꯩꯅꯦꯕ? ꯌꯥꯝ ꯍꯩꯅꯦꯍꯦ꯫ ꯈꯤꯇꯪ ꯊꯛꯀꯦꯔꯣ? ꯃꯃꯥ ꯎꯗ꯭ꯔꯤꯉꯩꯗ꯫ ꯀꯥꯡꯒꯟꯗꯣ ꯈꯔ ꯈꯔ ꯂꯜꯂꯗꯤ ꯐꯒꯗꯕꯅꯤ, ꯐꯦꯟ ꯍꯨꯝꯕꯗ ꯆꯪꯅꯅꯕ꯫ ꯀꯥꯡꯒꯟ ꯈꯪꯉꯗꯤ ꯐꯦꯟ ꯆꯪꯗꯦꯗꯅ꯫ ꯖꯤꯕꯂꯥ ꯐꯅꯦꯛ ꯄꯤꯔꯛꯑꯦꯗꯥꯏ, ꯑꯗꯨꯒꯅꯦ, ꯃꯃꯜꯒꯤ ꯋꯥꯗꯨꯗꯤ ꯑꯃꯨꯛ ꯍꯪꯅꯔꯒ ꯀꯩꯅꯣ ꯑꯣꯏꯗꯦ ꯍꯥꯏꯕ, ꯆꯥꯏ ꯆꯥꯗꯦ ꯌꯦꯡꯍꯟꯅꯤꯡꯕ꯫ ꯃꯥꯄꯟꯒ ꯀꯌꯥꯅꯣ ꯄꯥꯛꯏ ꯍꯥꯏꯔꯛꯄꯅꯦꯕ, ꯁꯤꯅ ꯑꯩꯒꯤꯅꯦ, ꯃꯈꯥ ꯊꯥꯔ ꯇꯨꯝꯅꯕꯩ ꯃꯥ ꯁꯦꯝꯕꯤꯔꯛꯏꯅꯤ꯫ ꯃꯆꯨꯁꯤꯗꯤ ꯐꯖꯔꯗ꯭ꯔꯅꯦ? ꯑꯁ, ꯑꯩꯗꯤ ꯁꯤ ꯅꯣꯏꯒꯤꯁꯦ ꯐꯦꯟ ꯆꯪꯗꯧ ꯃꯥꯟꯗꯦꯗ꯫ ꯆꯪꯅꯤ ꯍꯥꯏ ꯃꯥꯅ꯫ ꯑꯩꯁꯨ ꯑꯩꯈꯣꯏꯁꯨ ꯐꯦꯟ ꯆꯪꯅꯕꯩꯅꯦ꯫ ꯐꯦꯟ ꯆꯪꯗꯗꯤ ꯇꯜꯂꯦꯕ ꯑꯩꯁꯦ꯫ ꯎ ꯊꯥꯔꯒ ꯐꯦꯟ ꯐꯥꯏꯚ, ꯆꯪꯉꯣꯏꯗ꯭ꯔꯅꯦ? ꯐꯣꯔ ꯊꯥꯔꯁꯨ꯫ ꯁꯤꯃꯨꯛ ꯂꯧꯕ ꯆꯠꯂꯨꯏꯔꯣ? ꯊꯦꯡꯉꯤꯗꯨꯕꯨ ꯎꯄꯦ꯫ ꯁꯤꯔꯣ? ꯑꯧ, ꯂꯧ ꯂꯥꯛꯑꯣ ꯍꯥꯏꯕ꯫ ꯑꯗꯨ ꯅꯠꯇ꯭ꯔꯗꯤ ꯑꯩꯒꯤ ꯄꯩꯈꯥ ꯑꯃꯨꯛ ꯍꯧꯖꯤꯟꯈ꯭ꯔꯅꯤ꯫ ꯑꯩꯗꯤ ꯍꯥꯏꯔꯝꯃꯤꯅꯦ, ꯑꯁ, ꯃꯔꯨꯞꯂꯅ꯫ ꯅꯪꯗꯤ ꯃꯔꯨꯞ ꯌꯥꯝ ꯇꯧꯋꯤꯗꯅ꯫ ꯅꯠꯇꯦ꯫ ꯅꯠꯇꯦ, ꯁꯖꯤꯕꯂꯥ ꯍꯥꯏꯕ꯫ ꯃꯅꯨꯡꯗ ꯐꯨꯝꯃꯒ ꯃꯊꯛꯇ ꯇꯧꯔꯒ ꯀꯤꯈꯠꯂꯣ ꯍꯥꯏꯕꯗꯣ, ꯅꯪ ꯁꯨꯃꯥꯏꯅ ꯌꯦꯛꯈꯠꯇꯅꯕꯒꯤ ꯑꯗꯨ ꯂꯣꯏ ꯍꯥꯞꯄꯦ ꯍꯥꯏꯕꯅꯤ꯫ ꯑꯣ, ꯗꯣꯏ ꯇꯧꯔꯒ ꯑꯩꯈꯣꯏꯒꯤ ꯀꯔꯇꯦꯟ ꯆꯤꯡꯈꯠꯄꯩ ꯇꯥꯏꯞꯇ꯫ ꯆꯤꯡꯕꯗꯤ ꯅꯠꯇꯕ, ꯆꯤꯡꯕꯗꯤ ꯊꯥꯏꯅꯦ, ꯍꯧꯖꯤꯛꯇꯤ ꯃꯊꯛꯁꯦ ꯂꯣꯏ ꯄꯨꯝꯈꯠꯇꯣꯏꯅꯦꯕ꯫ ꯑꯣ, ꯍꯥꯏꯗꯤ ꯀꯩꯅꯣ ꯃꯊꯛꯇ ꯂꯪꯈꯠꯇꯕꯤꯗ? ꯃꯁꯤꯅ ꯀꯩꯅꯣ? ꯁꯤꯔꯣ? ꯅꯣꯏꯒꯤꯅꯦꯌꯦ꯫ ꯅꯣꯏ ꯃꯥ ꯃꯈꯥ ꯊꯥ ꯇꯨꯝꯅꯅꯕꯅꯦ꯫ ꯀꯃꯥꯏꯅ? ꯂꯣꯏꯅ ꯑꯝꯇ ꯄꯥꯏꯁꯦ꯫ ꯆꯥꯎꯋꯤꯅꯦ꯫ ꯆꯥꯎꯅ ꯄꯨꯔꯛꯄꯅꯤꯗꯤ ꯍꯥꯏꯌꯦꯕ, ꯁꯥꯏꯖ ꯑꯃ ꯄꯤꯗꯕꯅꯤꯅ, ꯑꯄꯥꯛꯄ ꯑꯃꯒ ꯃꯆꯥ ꯑꯃꯒꯒꯤ ꯍꯤꯁꯥꯞꯇ꯫ ꯑꯗꯨ ꯌꯦꯡꯉꯣ, ꯑꯃꯨꯛ ꯌꯥꯝ ꯆꯥꯎꯃꯜꯂꯝꯗꯣꯏ ꯖꯥꯠꯂꯕ? ꯆꯥꯎꯗꯤ ꯆꯥꯎꯗꯧ ꯃꯥꯜꯂꯦ ꯑꯩꯗꯤ꯫ ꯆꯥꯎꯋꯦ, ꯐꯃꯨꯡ ꯑꯅꯤꯅꯤ ꯀꯩꯗꯧꯔꯒꯦ? ꯌꯥꯏꯌꯦ, ꯃꯔꯛꯇ ꯑꯩꯈꯣꯏꯒꯤ ꯀꯔꯇꯦꯟꯒꯤ ꯇꯥꯏꯞꯇ꯫ ꯑꯗꯣ ꯃꯥꯅ ꯀꯤꯅꯕ ꯍꯥꯏꯁꯦ, ꯀꯩꯅꯣ, ꯆꯩꯈꯣꯛꯇ ꯀꯤꯔ ꯃꯅꯨꯡꯗ ꯑꯃ ꯍꯥꯞꯄꯗꯨꯒ ꯁꯨꯃꯥꯏꯅ ꯇꯧꯔꯒ ꯄꯨꯝꯈꯠꯄ ꯋꯥꯅꯤꯗ꯫ ꯀꯔꯇꯦꯟꯒꯤ ꯇꯥꯏꯞꯇ ꯃꯔꯛꯇ ꯀꯨꯔꯒ ꯊꯝꯃ ꯂꯣꯏꯔꯦꯁꯦ꯫ ꯁꯨꯃꯥꯏꯅ ꯇꯧꯔꯒ, ꯁꯨꯃꯥꯏꯅ ꯇꯧꯔꯒ ꯁꯤꯗ ꯑꯃ ꯂꯩꯔꯕꯅꯤꯅ ꯃꯅꯨꯡꯗ ꯇꯨ ꯃꯅꯨꯡꯗ ꯑꯃ ꯌꯥꯎꯔꯤꯁꯦ꯫ ꯁꯤꯅꯤ ꯍꯥꯏ ꯀꯤꯁꯜꯂꯒ ꯅꯪꯅ ꯀꯥꯡꯈꯟ ꯁꯨꯃꯥꯏꯅ ꯀꯤꯁꯟ ꯀꯤꯁꯟ ꯊꯝꯗꯧꯕꯅꯤꯗ꯫ ꯑꯣ, ꯍꯥꯏꯒꯠꯇꯕꯤꯗꯣ꯫ ꯑꯧ, ꯁꯤꯅ ꯍꯧꯖꯤꯛꯀꯥꯟꯗꯤ ꯑꯗꯨꯅ ꯐꯕꯅꯤ ꯍꯥꯏꯕ꯫ ꯑꯗꯨꯃꯥꯏꯅ ꯍꯥꯏ ꯆꯤꯡꯈꯠꯅꯩꯗꯅ꯫ ꯑꯣꯀꯦ, ꯑꯣꯀꯦ꯫ ꯑꯗꯨ ꯐꯖꯅꯗꯤ ꯇꯨꯔꯛꯑꯦꯅ ꯈꯜꯂꯦꯕ꯫ ꯁꯨꯞꯄ ꯈꯨꯁꯨꯞꯁꯦ, ꯀꯨꯡꯅ ꯁꯨꯞꯄꯁꯦ ꯐꯖꯗ꯭ꯔꯥ? ꯅꯣꯏ ꯕꯖꯥꯔꯒꯤꯗꯤ ꯂꯟ ꯂꯟ ꯁꯨꯞꯄꯛꯇꯣꯏꯅꯦꯕ꯫ ꯑꯁ, ꯀꯅꯥꯅ ꯌꯦꯡꯉꯨꯗꯣꯏꯅꯣꯗ ꯀꯥꯡꯈꯟ ꯑꯁ, ꯑꯩꯁꯨ ꯊꯥꯔ ꯍꯣꯔꯦꯟ ꯁꯤ ꯈꯜꯂꯗꯣꯏꯅꯦ꯫ ꯆꯦ ꯁꯖꯤꯗꯤ ꯁꯨꯠ ꯆꯥꯟꯅꯅ ꯁꯦꯠꯂ ꯂꯥꯛꯑꯦ꯫ ꯉꯁꯤꯗꯤ ꯕ꯭ꯂꯨ ꯉꯥꯛꯇ ꯉꯥꯏꯔꯦ꯫ ꯑꯗꯨꯗ ꯌꯦꯡꯍꯟꯅꯤꯡꯃꯟꯗꯅ ꯄꯩꯁꯥꯗꯨ ꯃꯥ ꯍꯣꯔꯦꯟ ꯑꯩꯁꯨ ꯅꯪ ꯄꯥꯖꯔꯅꯤ꯫ ꯄꯣꯔꯛꯑꯦ ꯑꯗꯨꯗ꯫ ꯑꯗꯨꯅꯤ꯫ ꯍꯣꯔꯦꯟꯗꯤ ꯉꯟꯇꯥꯅ ꯇꯨꯝꯒꯦ ꯍꯥꯏꯔꯅꯤ꯫ ꯑꯗꯨ ꯀꯤꯅꯕ ꯁꯥꯡ ꯁꯥꯡ ꯍꯥꯞꯄꯤꯔꯤꯁꯦ ꯑꯩꯅ ꯎꯄꯨꯗ ꯀꯣꯠꯂꯤ ꯍꯥꯏꯕꯗꯨꯗ꯫ ꯌꯦꯡꯉꯨ ꯇꯨ ꯇꯣꯝꯕꯤ ꯃꯃꯥꯏꯒꯁꯦ ꯌꯦꯡꯉꯨ꯫ ꯆꯝꯃꯒ ꯌꯥꯝ ꯐꯖꯗ꯭ꯔꯣ? ꯁꯤꯅ ꯑꯩꯈꯣꯏ ꯅꯦꯇꯣꯟꯒꯤ, ꯃꯣꯏꯗꯤ ꯃꯈꯥ ꯊꯥꯔ ꯇꯨꯝꯕ꯫ ꯐꯦꯟ ꯌꯧꯅꯕ ꯍꯥꯏꯅ꯫ ꯐꯃꯨꯡ ꯂꯩꯇꯕ꯫ ꯐꯃꯨꯡ ꯂꯩꯇꯕ꯫ ꯁꯦ ꯃꯃꯥꯡꯁꯦ ꯔꯥꯁꯤ ꯂꯩꯖꯗ꯭ꯔꯦ ꯃꯇꯧ ꯑꯃ꯫ ꯌꯦꯡꯉꯨꯅꯦ꯫ ꯀꯩꯝ ꯍꯥꯞꯇ꯭ꯔꯁꯨ ꯐꯖꯕ꯫ ꯁꯤꯁꯦ ꯁꯥꯡ ꯁꯥꯡ ꯍꯥꯞꯄꯤꯔꯦꯕ꯫ ꯑꯩꯅꯅꯦ ꯀꯩꯅꯣꯗ ꯐꯃꯨꯡꯗ ꯀꯣꯠꯂꯒ꯫ ꯑꯣ, ꯍꯥꯏꯗꯤ ꯁꯥꯡ ꯁꯥꯡ ꯀꯤꯕꯗꯣ꯫ ꯑꯣ, ꯑꯗꯨ ꯀꯤ ꯍꯥꯏꯕ꯫ ꯃꯥꯃ ꯍꯣꯔꯦꯟꯗꯤ ꯅꯦꯇꯣꯟ ꯉꯟꯇꯥ ꯇꯨꯝꯅꯤ ꯍꯥꯏꯁꯦ꯫ ꯍꯧꯖꯤꯛ ꯇꯦꯕꯜꯗ ꯂꯥꯎꯅꯕꯅꯤ ꯀꯥꯏ꯫ ꯍꯥꯏꯇꯥꯕꯅꯤ ꯁꯦꯡꯅ ꯅꯠꯇ꯭ꯔꯥ, ꯏꯃꯥꯟꯅꯕꯤꯕꯣ ꯀꯩꯅꯣ? ꯁꯦ, ꯁꯦ, ꯁꯤꯗ ꯍꯥꯞꯆꯤꯜꯂꯣꯁꯦ ꯑꯩꯈꯣꯏꯁꯦ꯫ ꯌꯨꯝꯗ ꯌꯧꯔꯦ꯫ ꯁꯤꯗ ꯑꯃꯨꯛ ꯌꯦꯡꯉꯦ ꯑꯩꯈꯣꯏ ꯃꯥꯒ ꯑꯃꯨꯛꯁꯦ꯫ ꯁꯥꯏꯖ ꯆꯞ ꯆꯥꯔꯕꯣ? ꯂꯦꯡ ꯆꯞ ꯆꯥꯔꯦ? ꯉꯁꯤ ꯈꯟꯗꯨꯕ? ꯈꯜꯂꯣꯏ? ꯈꯜꯂꯣꯏ꯫ ꯀꯩ ꯅꯨꯃꯤꯠꯇ? ꯃꯦꯔꯥꯒꯤ ꯄꯨꯔꯅꯤꯃꯥ꯫ ꯃꯦꯔꯥꯒꯤ ꯄꯨꯔꯅꯤꯃꯥ, ꯑꯗꯨꯗꯤ ꯗꯤꯋꯥꯂꯤ ꯇꯥꯔꯦ ꯑꯗꯨꯗꯤ꯫ ꯗꯤꯋꯥꯂꯤ ꯅꯠꯇꯦ꯫ ꯅꯠꯇꯦ, ꯃꯁꯤ ꯗꯤꯋꯥꯂꯤꯗꯤ꯫ ꯗꯤꯋꯥꯂꯤꯅ ꯊꯥꯁꯤꯗ꯫ ꯐꯔꯦ, ꯐꯔꯦ, ꯆꯐꯨ ꯆꯥꯔꯗꯤ꯫ ꯑꯗꯩ ꯑꯩꯁꯦ ꯐꯦꯟ ꯆꯪꯕ ꯀꯥꯡꯒꯟ ꯍꯥꯏꯁꯦ꯫ ꯐꯦꯟ ꯍꯨꯝꯃꯒ꯫ ꯐꯦꯟꯗꯤ ꯈꯔ ꯋꯥꯠꯀꯅꯤ ꯁꯤ꯫ ꯁꯤꯅ ꯄꯥꯕ ꯍꯦꯜꯂꯦ꯫ ꯃꯥꯟꯕ ꯋꯥꯅꯤ ꯈꯪꯗꯦ꯫ ꯒ꯭ꯌꯥꯟ ꯇꯥꯗꯦ꯫ ꯊꯥꯔꯤꯁꯤꯗꯤ, ꯊꯥꯕꯅꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.